ꯁꯥꯟꯅꯔꯣꯏ 6000 ꯃꯨꯛꯅ ꯁꯔꯨꯛ ꯌꯥꯒꯗꯕ ꯁꯦꯀꯦꯟ ꯃꯅꯤꯄꯨꯔ ꯑꯣꯂꯤꯝꯄꯤꯛ ꯒꯦꯝꯁ ꯉꯁꯤ ꯏꯝꯐꯥꯜꯒꯤ ꯃꯄꯥꯜ ꯀꯥꯡꯖꯩꯕꯨꯡꯗ ꯃꯅꯤꯄꯨꯔꯒꯤ ꯒꯚꯔꯅꯔ ꯂꯥ ꯒꯅꯦꯁꯟꯅ ꯍꯧꯗꯣꯛꯈ꯭ꯔꯦ꯫ ꯃꯅꯤꯄꯨꯔꯒꯤ ꯗꯤꯁꯇ꯭ꯔꯤꯛ ꯈꯨꯗꯤꯡꯃꯛꯇꯒꯤ ꯂꯥꯛꯄ ꯁꯥꯟꯅꯔꯣꯏ ꯀꯌꯥꯅ ꯃꯥꯔꯆ ꯄꯥꯁ ꯀꯟꯇꯤꯟꯖꯦꯟꯠ ꯑꯃꯒ ꯂꯣꯏꯅꯅ ꯀꯜꯆꯔꯦꯜ ꯖꯒꯣꯏ ꯎꯠꯇꯨꯅ ꯉꯁꯤꯒꯤ ꯊꯧꯔꯝ ꯑꯗꯨ ꯍꯧꯗꯣꯛꯈꯤ꯫ ꯉꯁꯤꯒꯤ ꯊꯧꯔꯝ ꯑꯗꯨ ꯍꯧꯗꯣꯛꯄ ꯑꯗꯨꯗ ꯃꯅꯤꯄꯨꯔꯒꯤ ꯒꯚꯔꯅꯔ ꯂꯥ ꯒꯅꯦꯁꯟ, ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ, ꯌꯥꯁ ꯃꯤꯅꯤꯁꯇꯔ ꯒꯣꯕꯤꯟꯗꯥꯁ ꯀꯣꯟꯊꯧꯖꯝ, ꯄꯥꯋꯔ ꯃꯤꯅꯤꯁꯇꯔ ꯊꯣꯉꯥꯝ ꯕꯤꯁ꯭ꯋꯖꯤꯠ ꯌꯥꯎꯅ ꯃꯤꯅꯤꯁꯇꯔ, MLA ꯑꯃꯗꯤ ꯂꯩꯉꯥꯛꯀꯤ ꯃꯔꯨꯑꯣꯏꯕ ꯊꯧꯄꯨꯕꯁꯤꯡꯅ ꯁꯔꯨꯛ ꯌꯥꯈꯤ꯫ ꯊꯧꯔꯝ ꯑꯗꯨ ꯍꯧꯗꯣꯛꯂꯗꯨꯅ ꯃꯅꯤꯄꯨꯔꯒꯤ ꯒꯚꯔꯅꯔ ꯂꯥ ꯒꯅꯦꯁꯟꯅ ꯍꯥꯏ, ꯑꯣꯂꯤꯝꯄꯤꯛꯁ ꯌꯥꯎꯅ ꯅꯦꯁꯅꯦꯜ ꯑꯃꯗꯤ ꯏꯟꯇꯔꯅꯦꯁꯅꯦꯜꯗ ꯁꯥꯟꯅꯔꯣꯏ ꯀꯌꯥ ꯃꯅꯤꯄꯨꯔꯗꯒꯤ ꯄꯨꯊꯣꯛꯈ꯭ꯔꯦ꯫ ꯃꯈꯥ ꯇꯥꯅꯁꯨ ꯍꯦꯟꯅ ꯍꯦꯟꯅ ꯊꯣꯛꯂꯛꯈꯤꯒꯅꯤ꯫ ꯃꯅꯤꯄꯨꯔꯒꯤ ꯈꯨꯡꯒꯪ ꯀꯌꯥꯗ ꯃꯍꯥꯛꯅ ꯀꯣꯏꯅ ꯆꯠꯄꯗ ꯅꯍꯥ ꯀꯌꯥꯅ ꯃꯐꯝ ꯃꯐꯝ ꯈꯨꯗꯤꯡꯗ ꯁꯥꯟꯅꯕ ꯎꯔꯛꯈꯤ꯫ ꯃꯁꯤꯃꯛꯅ ꯇꯥꯛꯂꯤ ꯃꯅꯤꯄꯨꯔ ꯁꯥꯟꯅꯔꯣꯏꯁꯤꯡꯒꯤ ꯍꯧꯔꯛꯐꯝꯅꯤ, ꯏꯟꯗꯤꯌꯥꯒꯤ ꯁ꯭ꯄꯣꯔꯠꯁꯀꯤ ꯄꯥꯋꯔ ꯍꯥꯎꯁꯅꯤ ꯍꯥꯏꯕ ꯑꯗꯨ꯫ ꯈꯨꯗꯤꯡꯃꯛ ꯑꯁꯤ ꯁꯦꯟꯇꯔꯅ ꯎꯕꯤꯗꯨꯅ ꯅꯦꯁꯅꯦꯜ ꯁ꯭ꯄꯣꯔꯠꯁ ꯌꯨꯅꯤꯚꯔꯁꯤꯇꯤ ꯃꯅꯤꯄꯨꯔꯗ ꯄꯨꯔꯛꯈꯤꯕꯅꯤ꯫ ꯅꯣꯔꯊ ꯏꯁ꯭ꯠꯀꯤ ꯁ꯭ꯇꯦꯠꯁꯤꯡꯅ ꯁ꯭ꯄꯣꯔꯠꯁꯀꯤ ꯂꯝꯗ ꯈꯣꯡꯖꯦꯜ ꯌꯥꯡꯅ ꯆꯪꯁꯤꯜꯂꯛꯂꯤ꯫ ꯁꯥꯟꯅꯔꯣꯏꯁꯤꯡꯅ ꯁꯥꯟꯅꯕ ꯃꯇꯝꯗ ꯃꯍꯥꯛꯅ ꯁꯥꯟꯅꯒꯗꯧꯔꯤꯕ ꯑꯁꯤ ꯅꯍꯥꯛꯀꯤ ꯅꯠꯇꯦ, ꯅꯍꯥꯛꯀꯤ ꯀꯟꯇ꯭ꯔꯤ ꯑꯁꯤꯒꯤꯅꯤ ꯈꯟꯅ ꯁꯥꯟꯅꯒꯗꯕꯅꯤ꯫ ꯅꯍꯥꯛꯅ ꯃꯥꯏ ꯄꯥꯛꯄꯗ ꯏꯟꯗꯤꯌꯥꯒꯤ ꯃꯥꯏ ꯄꯥꯛꯄꯅꯤ꯫ ꯃꯅꯤꯄꯨꯔꯅ ꯑꯣꯂꯤꯝꯄꯤꯌꯟ 19, ꯄꯗꯃ ꯚꯨꯁꯟ ꯑꯦꯋꯥꯔꯗꯤ ꯑꯃ, ꯄꯗꯃꯁ꯭ꯔꯤ ꯑꯦꯋꯥꯔꯗꯤ ꯃꯉꯥ, ꯑꯔꯖꯨꯅꯥ ꯑꯦꯋꯥꯔꯗꯤ 19, ꯔꯥꯖꯤꯕ ꯒꯥꯟꯙꯤ ꯈꯦꯜ ꯔꯠꯅ ꯑꯦꯋꯥꯔꯗꯤ ꯑꯍꯨꯝ, ꯗ꯭ꯔꯣꯅꯥꯆꯥꯔꯖ ꯑꯦꯋꯥꯔꯗꯤ ꯑꯃ, ꯙ꯭ꯌꯥꯟ ꯆꯥꯟ ꯑꯦꯋꯥꯔꯗꯤ ꯑꯃ, ꯑꯦꯁꯤꯌꯟ ꯒꯦꯝꯁ ꯃꯦꯗꯂꯤꯁ 24, ꯀꯃꯟꯋꯦꯜꯊ ꯒꯦꯝꯁ ꯃꯦꯗꯂꯤꯁ 27 ꯀꯌꯥ ꯄꯨꯊꯣꯛꯈ꯭ꯔꯦ꯫ ꯃꯈꯥ ꯇꯥꯕꯁꯨ ꯊꯣꯛꯂꯛꯈꯣ ꯍꯥꯏꯈꯤ꯫ The basic objective of games and sports is to develop good citizenship among boys and girls by forming their character, training them in the habits of observation, obedience and self-reliance, and promoting their physical, mental and spiritual development of true spirit. The efforts made by the Manipur Olympic Association to organize such a mega event is indeed commendable and praiseworthy. Now I am seeing a ground full of people, sportsmen. So the organizers of this Olympic, ꯆꯍꯤ ꯈꯨꯗꯤꯡꯒꯤ ꯃꯅꯤꯄꯨꯔ ꯑꯣꯂꯤꯝꯄꯤꯛ ꯒꯦꯝꯁ ꯄꯥꯡꯊꯣꯛꯅꯕ ꯕꯖꯦꯠꯇ ꯄꯩꯁꯥ ꯀꯥꯏꯊꯣꯛꯂꯒꯅꯤ ꯑꯃꯗꯤ ꯃꯊꯪꯗꯒꯤ ꯀꯜꯆꯔꯦꯜ ꯇ꯭ꯔꯨꯞ ꯌꯥꯎꯅ ꯁ꯭ꯄꯣꯔꯠꯁ ꯐꯦꯁꯇꯤꯚꯦꯜ ꯑꯃ ꯑꯣꯏꯅ ꯊꯧꯔꯝ ꯑꯁꯤ ꯄꯥꯡꯊꯣꯛꯂꯒꯅꯤ ꯍꯥꯏꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯃꯍꯥꯛꯅ ꯍꯥꯏ, ꯉꯁꯤ ꯄꯥꯡꯊꯣꯛꯂꯤꯕ ꯃꯅꯤꯄꯨꯔ ꯑꯣꯂꯤꯝꯄꯤꯛ ꯒꯦꯝꯁ ꯑꯁꯤ ꯃꯊꯪ ꯆꯍꯤꯗꯗꯤ ꯁ꯭ꯇꯦꯠ ꯒꯦꯝꯁ ꯍꯥꯏꯅ ꯃꯃꯤꯡ ꯑꯣꯜꯂꯛꯄ ꯌꯥꯏ꯫ ꯃꯍꯥꯛꯅ ꯍꯥꯏ, ꯁ꯭ꯇꯦꯠꯇ ꯙꯔꯃꯒꯤ ꯈꯦꯠꯅꯕ ꯂꯩꯇꯦ꯫ ꯃꯁꯤꯅ ꯐꯨꯔꯨꯞ ꯀꯌꯥꯅ ꯄꯨꯜꯂꯒ ꯁꯦꯝꯕ ꯃꯅꯤꯄꯨꯔꯗ ꯅꯨꯡꯁꯤꯅꯕ ꯄꯨꯔꯛꯏ꯫ ꯃꯤꯑꯣꯏ ꯂꯥꯈ 30ꯃꯨꯛ ꯈꯛ ꯂꯩꯕ ꯃꯅꯤꯄꯨꯔꯗꯒꯤ ꯍꯟꯗꯛꯇ ꯄꯥꯡꯊꯣꯛꯈꯤꯕ ꯀꯃꯟꯋꯦꯜꯊ ꯒꯦꯝꯁꯇ ꯁꯥꯟꯅꯔꯣꯏ ꯇꯔꯦꯠ ꯌꯥꯎꯈꯤ꯫ ꯁꯥꯟꯅꯔꯣꯏ ꯃꯉꯥꯅ ꯃꯦꯗꯜ ꯂꯧꯔꯛꯈꯤ꯫ Adventurous and energetic youths. Foremost in all defense. ꯊꯝꯃꯒ ꯍꯧꯖꯤꯛ ꯀꯥꯡꯂꯨꯞꯁꯤꯒꯤ ꯃꯅꯤꯄꯨꯔ Olympic games. Respecting and abiding by the rules and ꯈ꯭ꯋꯥꯏꯗꯒꯤ ꯍꯦꯟꯅ ꯃꯗꯨ ꯑꯁꯦꯡꯕ Not only in sports, ꯑꯩꯈꯣꯏꯒꯤ ꯀꯜꯆꯔꯦꯜ ꯇ꯭ꯔꯨꯞꯁꯤꯡꯁꯨ ꯌꯥꯎꯍꯜꯂꯀꯥꯟꯗ ꯃꯊꯪꯗꯒꯤꯗꯤ ꯌꯥꯝꯅ ꯑꯆꯧꯕ ꯑꯩꯈꯣꯏꯒꯤ ꯐꯦꯁꯇꯤꯚꯦꯜ ꯑꯃ ꯑꯣꯏꯅ, ꯁ꯭ꯄꯣꯔꯠꯁ ꯐꯦꯁꯇꯤꯚꯦꯜ ꯑꯃ ꯑꯣꯏꯅ ꯄꯥꯡꯊꯣꯛꯁꯦꯅ ꯑꯗꯨꯃꯥꯏꯅ ꯑꯩꯈꯣꯏ ꯈꯟꯅꯕꯅꯤ꯫ ꯃꯗꯨꯃꯛ ꯄꯥꯡꯊꯣꯛꯄ ꯉꯝꯕ ꯑꯩꯈꯣꯏ ꯑꯣꯏꯍꯟꯁꯤ, ꯑꯩꯈꯣꯏ ꯃꯌꯥꯝ ꯄꯨꯜꯂꯀꯥꯟꯗ꯫ ꯗꯥꯏꯚꯔꯁꯤꯇꯤ, ꯑꯩꯈꯣꯏ ꯃꯈꯜ ꯃꯈꯜꯒꯤ ꯙꯔꯃ ꯆꯠꯆꯔꯒꯁꯨ, ꯖꯥꯇꯤ ꯀꯌꯥꯅ ꯄꯨꯜꯂꯒꯁꯨ ꯑꯩꯈꯣꯏ ꯑꯃꯠꯇꯅꯤ ꯍꯥꯏꯕꯒꯤ ꯋꯥꯈꯜꯂꯣꯟꯗꯣ ꯃꯈꯥ ꯇꯥꯅ ꯏꯁꯣꯔꯅ ꯄꯤꯅꯕꯤꯕ ꯑꯣꯏꯁꯅꯨ꯫ ꯉꯁꯤꯒꯤ ꯄꯨꯜꯂꯤꯕ ꯁꯨꯃꯥꯏꯅ ꯃꯅꯤꯄꯨꯔ ꯃꯇꯝ ꯄꯨꯝꯕꯗ ꯄꯨꯜꯂꯒ ꯂꯩꯕ, ꯄꯨꯟꯅ ꯍꯤꯡꯃꯤꯟꯅꯕ, ꯄꯨꯟꯅ ꯆꯥꯎꯈꯠꯃꯤꯟꯅꯕꯗꯣ ꯏꯁꯣꯔꯅ ꯄꯤꯅꯕꯤꯁꯅꯨ ꯍꯥꯏ꯫